ngasi yaifharaba koro numit nomaijing kauba koro numit se masida jingumai chau ipu chingbu thamoi nungda thagolaga nahanong mai chau singna nomaijing numitta luang nung humsangda yawa paushanadana khoyum param thiminadana jingu lairam thiminadana lena khiba punsi marel tangkakto madubu mitei lola sibu ningsing biriba khangbiriba lamle lamdam kanglei pak asigi manung amasung mapanda pak sina tadana laibiriba mayam punamakka ngasi salai kona yawa paushana jari leipak miyamna yaipu thaujal pinabiyu ngasi aikoina laukhatjariba hiram masidi mitei ama oina hingiba mitei haibadi taibang mini madugi wakhalon paring mayam adu thajajadana leiba jinglon mapan na question ba kanglei leipa asida leirambadabu wakhalon adubu mitei gi wakhalon adubu thajaba kanglukni haina de kangko wakal miyeng dugi yumpham ne aduna mitei haidan lauri base ngasi koina wakal londu yengaga laurapa kangluk oina laubugi wani thakta leirambadi mitei haibadi taibang miyoibabu mitei ko asigumba mitei singna yahurakpa matamda nomagi yahurakpa matamda kari lon chatnarambage kari torambage haibado madoi koi khangbagi mathau tai ihan hanbada aikoina khangbagi tangai phatabasi yahu baise karino hawaktoise hawgattoise karino yakaiba yahauba yataba yarekba pumnamakisida yauribase ya haiba wahai machet wamang machet haitai masi yaui dudi ya se karino samu hakchangda paliba yasira masi gadi thodong mari leinade haina khale ya hawgatpadi maya hawbai na koi tongan haini angang masi di numi khudigi hawgadoi numi khudigi tumakadoi ni yata gadoi adudi yasi karino ipai pusin takpirambada yadi samu hakchangna taibang mapu magi matik mayai adubu samu hakchang sina samu hakchang nungda yajaye haibigi ya kawe thawai bu yari bulu kanano hakchang na yaye thawai na leiba matamda thawai madi karino aikoina yaibi thawai aina haji madi khoyane khoibi khoyane kadai dagi no haibidu khangdana pairaga lakpa taibang hakchangdi taibang upunsi kawi
ꯃꯔꯥꯅ ꯊꯛꯇ ꯂꯩꯕ ꯃꯁꯥꯅ ꯈꯥꯗ ꯊꯪꯕ ꯍꯥꯏꯔꯤꯕ ꯇꯥꯏꯕꯪ ꯎꯄꯨꯟꯁꯤꯁꯤꯒꯤ ꯄꯥꯟꯗ ꯅꯠꯇꯦ ꯅꯨꯡꯗ ꯀꯗꯥꯏꯗꯒꯤꯅꯣ ꯈꯪꯗꯅ ꯄꯥꯏꯔꯒ ꯂꯥꯛꯑꯒ ꯃꯍꯨꯝ ꯁꯥꯔꯕ ꯀꯃꯥꯏꯅ ꯄꯥꯃꯦꯟ ꯎꯖꯥꯎꯁꯤꯡꯁꯤꯗꯁꯨ ꯀꯗꯥꯏꯗꯒꯤꯅꯣ ꯈꯪꯗꯅ ꯈꯣꯏꯕꯤ ꯈꯣꯏꯔꯥꯅ ꯂꯥꯛꯑꯒ ꯃꯍꯨꯝ ꯁꯥꯔꯛꯑꯦ ꯄꯥꯏꯊꯣꯛꯈꯤꯕ ꯃꯇꯝꯗ ꯈꯣꯏꯕꯤ ꯈꯣꯏꯔꯥꯗꯣ ꯇꯥꯔꯒ ꯀꯪꯗꯅ ꯇꯥꯔꯒ ꯃꯥꯡꯍꯧꯋꯦ ꯁꯨꯃꯥꯏꯅ ꯇꯧꯗꯅ ꯊꯋꯥꯏꯗꯨꯅ ꯁꯃꯨ ꯍꯛꯆꯥꯡ ꯃꯅꯨꯡꯗ ꯆꯪꯉꯛꯄꯗ ꯁꯃꯨ ꯍꯛꯆꯥꯡꯅ ꯌꯥꯔꯒ ꯈꯣꯏꯔꯥꯅ ꯌꯥꯕꯗꯧꯅ ꯌꯥꯏꯌꯦ ꯃꯗꯨ ꯑꯩꯈꯣꯏꯅ ꯀꯩꯅꯣꯗ ꯊꯋꯥꯏꯗꯨꯅ ꯆꯠꯈꯤꯕ ꯃꯇꯝꯗ ꯍꯛꯆꯥꯡꯗꯣ ꯃꯜꯍꯧꯋꯦ ꯀꯥꯟꯅꯗꯕ ꯑꯣꯏꯌꯦ ꯃꯗꯨꯅ ꯃꯗꯨꯒꯤ ꯃꯥꯂꯦꯝ ꯂꯩꯔꯣꯝ ꯆꯠꯂꯦ ꯑꯗꯨꯅ ꯍꯥꯏꯔꯤꯕ ꯇꯥꯏꯕꯪ ꯍꯛꯆꯥꯡꯁꯦ ꯇꯥꯏꯕꯪ ꯍꯛꯆꯥꯡꯁꯤꯅ ꯊꯋꯥꯏ ꯑꯣꯏꯅ ꯂꯩꯔꯤꯕ ꯃꯄꯨ ꯃꯥꯒꯤ ꯃꯌꯥꯏ ꯃꯉꯥꯅ ꯄꯨꯜꯂꯛꯑꯒ ꯁꯥꯔꯤꯕ ꯌꯥꯏꯄꯤ ꯑꯁꯦ ꯃꯁꯤꯕꯨ ꯁꯃꯨ ꯍꯛꯆꯥꯡ ꯅꯨꯡꯗ ꯌꯥꯕꯤꯌꯦ ꯍꯥꯏꯕꯒꯤꯗꯃꯛꯇ ꯌꯥ ꯀꯧꯏ ꯍꯥꯏꯔꯤꯕ ꯌꯥꯁꯦ ꯃꯁꯤꯗ ꯅꯨꯡ ꯍꯥꯏꯕ ꯃꯌꯦꯛ ꯑꯃ ꯍꯥꯞꯄꯦ ꯑꯗꯨꯒ ꯌꯥꯡ ꯍꯥꯏꯕꯁꯤ ꯁꯦꯝꯃꯦ ꯅꯨꯡ ꯍꯥꯏꯕꯁꯤ ꯍꯦꯛ ꯍꯥꯞꯈ꯭ꯔ ꯃꯇꯝꯗꯗꯤ ꯌꯥꯁꯦ ꯑꯍꯤꯡꯕ ꯑꯣꯏꯌꯦ ꯍꯥꯏꯕꯗꯤ ꯇꯥꯏꯕꯪ ꯍꯛꯆꯥꯡꯁꯦ ꯑꯍꯤꯡꯕ ꯑꯣꯏꯌꯦ ꯅꯨꯡ ꯍꯥꯏꯕꯗꯤ ꯀꯔꯤꯅꯣ ꯍꯥꯏꯕꯗ ꯇꯥꯏꯕꯪ ꯄꯥꯟꯕ ꯃꯄꯨꯒꯤ ꯃꯇꯤꯛ ꯃꯌꯥꯏꯅꯤ ꯍꯥꯏꯔꯤꯕ ꯅꯨꯡ ꯑꯁꯤꯅ ꯇꯥꯏꯕꯪ ꯍꯛꯆꯥꯡ ꯅꯨꯡꯁꯤꯗ ꯆꯪꯉꯛꯀꯥꯟꯗ ꯌꯥꯡ ꯍꯥꯏꯕꯗꯨ ꯑꯣꯏꯔꯦ ꯌꯥꯡ ꯍꯥꯏꯕꯗꯤ ꯀꯔꯤꯕꯨ ꯀꯧꯔꯦ ꯄꯨꯟꯁꯤꯕꯨ ꯌꯥꯡ ꯀꯧꯏ ꯌꯥ ꯍꯥꯏꯔꯒꯅ ꯇꯥꯏꯕꯪ ꯍꯛꯆꯥꯡꯕꯨ ꯌꯥ ꯀꯧꯏ ꯇꯥꯏꯕꯪ ꯍꯛꯆꯥꯡ ꯑꯁꯤꯅ ꯐꯃꯨꯡ ꯐꯝꯂꯦꯟꯗꯒꯤ ꯍꯧꯒꯠꯄꯗꯣ ꯃꯗꯨꯅ ꯌꯥꯍꯧꯕ ꯀꯧꯏ ꯍꯛꯆꯥꯡ ꯑꯁꯤꯅ ꯍꯧꯒꯠꯄ ꯃꯇꯝꯗ ꯃꯤꯀꯞ ꯊꯣꯛꯑꯦ ꯃꯤꯠ ꯄꯥꯡꯉꯦ ꯃꯤꯠ ꯄꯥꯡꯂꯛꯄ ꯃꯇꯝꯗ ꯎꯔꯤꯕꯁꯤ ꯀꯔꯤꯅꯣ ꯃꯄꯨ ꯃꯥꯡꯅ ꯇꯥꯏꯕꯪ ꯃꯆꯥ ꯃꯁꯨꯁꯤꯡꯒꯤꯗꯃꯛꯇ ꯃꯄꯥꯔꯤ ꯃꯃꯣꯝꯁꯤꯡꯒꯤꯗꯃꯛꯇ ꯊꯝꯕꯤꯔꯝꯕ ꯀꯩ ꯇꯥꯏꯕꯪꯒꯤ ꯀꯩ ꯑꯣꯏꯕ ꯀꯅꯥꯅꯣ ꯀꯔꯤꯅꯣ ꯃꯍꯧꯁꯥ ꯈꯨꯠꯁꯦꯝ ꯆꯤꯡ ꯄꯥꯠ ꯇꯨꯔꯦꯜ ꯅꯨꯃꯤꯠ ꯊꯥ ꯊꯋꯥꯟꯃꯤꯆꯥꯛ ꯃꯌꯥꯝꯁꯤ ꯀꯔꯤꯅꯣ ꯃꯄꯨ ꯃꯥꯒꯤ ꯀꯩꯅꯤ ꯀꯅꯥꯒꯤꯗꯃꯛꯇ ꯊꯝꯃꯝꯕ ꯇꯥꯏꯕꯪ ꯃꯄꯥꯔꯤ ꯃꯃꯣꯝꯁꯤꯡꯒꯤꯗꯃꯛꯇ ꯊꯝꯃꯝꯕ ꯂꯦꯡꯗꯅ ꯊꯝꯗꯨꯅ ꯂꯩ ꯀꯣꯔꯧ ꯅꯨꯃꯤꯠꯁꯤ ꯉꯁꯤꯁꯨ ꯊꯣꯛꯏ ꯉꯔꯥꯡꯁꯨ ꯊꯣꯛꯏ ꯅꯍꯥꯟꯁꯨ ꯊꯣꯛꯏ ꯍꯌꯦꯡꯁꯨ ꯃꯊꯪ ꯊꯣꯔꯛꯀꯅꯤ ꯍꯥꯏ ꯃꯌꯦꯡ ꯇꯥꯕꯁꯨ ꯂꯩꯇꯦ ꯍꯦꯟꯒꯠꯄꯁꯨ ꯂꯩꯇꯦꯅꯦ ꯑꯩꯈꯣꯏꯅ ꯎꯕꯗ ꯊꯥꯒꯤ ꯃꯁꯛ ꯊꯥ ꯄꯥꯡꯈꯠꯂꯛꯄ ꯁꯤꯙꯔꯛꯄꯗ ꯑꯣꯏꯔꯤꯕ ꯍꯪꯒꯠ ꯍꯟꯗꯥ ꯂꯩꯔꯤꯕꯁꯦ ꯑꯁꯤ ꯅꯠꯇꯕ ꯃꯁꯛ ꯑꯃꯠꯇ ꯍꯣꯡꯕ ꯂꯩꯇꯦꯕ ꯍꯣꯡꯉꯤꯕꯗꯤ ꯃꯤꯑꯣꯏꯕꯅꯦ ꯅꯨꯃꯤꯠ ꯊꯥ ꯊꯋꯥꯟꯃꯤꯆꯥꯛ ꯃꯍꯧꯁꯥꯒꯤ ꯈꯨꯠꯁꯦꯝꯒꯤ ꯄꯣꯠꯇꯤ ꯑꯃꯠꯇ ꯍꯣꯡꯗꯦ ꯆꯤꯡ ꯑꯗꯨꯝ ꯂꯩ ꯍꯧꯖꯤꯛꯁꯨ ꯑꯗꯨꯝ ꯂꯩ ꯃꯇꯝꯒꯤ ꯃꯇꯨꯡ ꯏꯟꯅ ꯄꯥꯝꯕꯤ ꯍꯧꯕ ꯍꯧꯗꯕ ꯇꯣꯉꯥꯟꯕ ꯋꯥꯅꯤ ꯂꯣꯏꯕꯤ ꯆꯤꯡ ꯂꯦꯡꯗꯅ ꯂꯩꯌꯦ ꯄꯥꯠ ꯂꯩꯌꯦ ꯇꯨꯔꯦꯜ ꯂꯩꯌꯦ ꯂꯣꯏꯕꯤ ꯃꯥꯅ ꯂꯣꯏꯔꯣꯏ ꯍꯥꯏꯊꯔꯛꯄꯗ ꯂꯩꯕ ꯃꯌꯥ ꯇꯝꯒ ꯇꯥꯏꯅꯕ ꯂꯣꯌꯥ ꯀꯧꯏ ꯂꯣꯏꯖꯤꯡ ꯂꯣꯌꯥꯒꯤ ꯃꯁꯛ ꯍꯧꯖꯤꯛꯁꯨ ꯑꯗꯨꯝ ꯂꯩ ꯀꯔꯤ ꯍꯣꯡꯗꯦ ꯃꯌꯥꯝꯁꯤ ꯀꯔꯤꯅꯣ ꯃꯄꯨ ꯃꯥꯅ ꯊꯝꯕ ꯀꯩꯅꯤ
masibu taibang hakchang asina haugalakpa matamda mapu magi kaido ujeye adunungi yahobabu yakaiba kanagumba kharana yakai ni hikarino haibadugi matanda yakaiba haina yakaiba dagi yakaiba haibo haisila aliba loladi yakaiba haiba kona yakaiba hai aduna masigi yahoba haiba taragati hakjang sina haugatpane haugatpasi ikoina mikap thoe mit pang thoe mit pang tho kanda haugalabra haugalle haina ku manuda haugatpanati yahoba hairadi maje phamungduda phambara ama tawbara amsi tawba yai aduga mit pang thokpa jeju pangi waliba taibangi siga masi wakhalon siga samnare haibani aduna siju yahoba makhalamani haiba dum yai aduna yahoraba matamda koina tawgadabasi kaino yahorabadi koi kaidogdage yahoba matamda phamungdagi kumthadringai aida khong leibak tadringai matamduda tawgadaba khana lei matang asida ikoina ningsinggadabadi numitugi numidangduda hai ngaranggumbagi numidangse masida painga pibuk thanna penna sasan thakjalurba ahenba pot chasaluba taragadi aisi yahorapa matamda phamungda kuina leingamu maningda chalakani hakjang sendongakani angakpa myam lakbu yai aduna ipai pusin hairame ayuk nungthilda chaba nungdangda chaba sak haidi kaino haida masakne hebane hingnabagi masakne pangalgi masakne aduna madugi masak to sarakanda piyaba adugi tamdu sak ko madugi masak to numidangdadi yam chasangano khachikatan sao maramdi nungdangda chaba sakti punsi sakti ayuk nungthinda chaba sakti pangal sakti pangal kanana bagina ayuk nungthinda chaye numidangda sabana punsi sadabadi phatte khajitang moysu saba adubune yanta sanda saruk ahum aini saba ngam saruk to madudagi saruk ani khaidokraga saruk ahumgi manungdagi amakhaktang lawraga amkhak chaw hai haribasi saba matamda nongalaga pukse thak tatlaga leiragani lamaga leiragani lamangadani tangai khatabu leiragani maramdi madugi hangingaido hangingagi haugalakpada pukto hangaga leiramabunina ahangmadudadi koina tawningi tawba yai thamningi thamba yai karigum pot ama thamge natraga nat thangjange hairabadi mafamdu hanganba tai adumai tawrana pukta hangdragadi
ꯑꯩꯈꯣꯏꯅ ꯑꯌꯨꯛꯇ ꯇꯧꯒꯗꯧꯔꯤꯕ ꯀꯥꯡꯂꯣꯟꯗꯣ ꯁꯥꯟꯅꯕ ꯌꯥꯔꯣꯏ ꯑꯗꯨꯒꯤꯗꯃꯛꯇ ꯄꯨꯛ ꯍꯥꯡꯍꯟꯕ ꯑꯃ ꯃꯊꯧ ꯇꯥꯏ ꯇꯨꯝꯕ ꯍꯧꯒꯠꯂꯛꯄꯗ ꯑꯩꯈꯣꯏꯅ ꯃꯗꯨꯒꯤ ꯍꯥꯡꯍꯟꯒꯗꯧꯔꯤꯕ ꯄꯨꯛꯁꯦ ꯃꯁꯤꯒꯤꯁꯤ ꯍꯥꯡꯉꯀꯥꯟꯁꯤꯗ ꯑꯩꯈꯣꯏꯅ ꯍꯥꯡꯉꯀꯥꯟꯁꯤꯗ ꯑꯩꯈꯣꯏꯗ ꯇꯧꯒꯗꯣꯏꯁꯤ ꯀꯔꯤꯅꯣ ꯍꯥꯏꯕ ꯃꯇꯝꯗ ꯅꯤꯡꯁꯥꯁꯤ ꯅꯤꯡꯁꯥꯁꯤ ꯑꯩꯈꯣꯏꯅ ꯁꯥꯟꯅꯒꯗꯕꯅꯤ ꯅꯤꯡꯁꯥ ꯀꯥꯡꯂꯣꯟ ꯍꯥꯏꯕ ꯅꯤꯡꯁꯥ ꯀꯥꯡꯂꯣꯟꯗꯤ ꯀꯔꯤꯅꯣ ꯅꯤꯡꯁꯥ ꯍꯥꯏꯕꯅꯤ ꯅꯤꯡꯕ ꯁꯥꯒꯠꯄ ꯅꯤꯡ ꯍꯥꯏꯕꯗꯤ ꯃꯅꯨꯡꯗ ꯄꯥꯏꯕ ꯄꯤꯕꯨꯛꯅꯨꯡꯗ ꯅꯤꯡꯉꯒ ꯃꯅꯨꯡꯗ ꯁꯥꯒꯠꯂꯛꯀꯗꯣꯏꯅꯤ ꯑꯩꯈꯣꯏꯅ ꯍꯧꯖꯤꯛ ꯅꯤꯡꯁꯥ ꯁꯣꯔ ꯍꯥꯏꯅꯩꯁꯤ ꯅꯤꯡꯁꯥ ꯍꯥꯏꯔꯤꯕ ꯅꯤꯡꯁꯥ ꯃꯁꯤꯗꯤ ꯅꯨꯄꯥ ꯈꯪꯗꯦ ꯅꯨꯄꯤ ꯈꯪꯗꯦ ꯂꯣꯏ ꯁꯥꯟꯅꯒꯗꯕ ꯃꯁꯤꯒꯤꯁꯤ ꯁꯥꯟꯅꯔꯛꯄ ꯃꯇꯝꯗ ꯅꯤꯡꯁꯥꯁꯤ ꯀꯔꯤꯅꯣ ꯍꯥꯏꯕ ꯑꯃ ꯍꯥꯟꯅ ꯈꯪꯕ ꯃꯊꯧ ꯇꯥꯏ ꯅꯤꯡꯁꯥꯁꯤ ꯀꯔꯤꯅꯣ ꯍꯥꯏꯅ ꯈꯪꯒꯦꯅ ꯍꯥꯏꯔꯗꯤ ꯃꯁꯤ ꯊꯋꯥꯏꯒꯨꯝꯕ ꯃꯁꯛ ꯑꯃꯅꯤ ꯇꯥꯏꯕꯪꯗ ꯂꯩꯔꯤꯕ ꯄꯣꯠ ꯃꯌꯥꯝꯁꯦ ꯃꯁꯤꯗꯤꯅꯦ ꯑꯩꯈꯣꯏꯅ ꯃꯇꯝ ꯁꯥꯡꯅ ꯊꯥꯗꯣꯛꯄ ꯌꯥꯏ ꯆꯤꯟꯖꯥꯛ ꯃꯌꯥꯝꯁꯦ ꯆꯥꯛ ꯅꯨꯡ ꯀꯔꯤꯒ ꯆꯥꯔꯤ ꯃꯌꯥꯝꯁꯦ ꯆꯥꯗ꯭ꯔꯕꯁꯨ ꯈꯔꯗꯤ ꯋꯥꯕꯩ ꯋꯥꯅꯤ ꯍꯞꯇꯥ ꯑꯃꯐꯥꯎꯗꯤ ꯍꯤꯡꯕ ꯌꯥꯏꯑꯕ ꯆꯌꯣꯜ ꯑꯃꯐꯥꯎꯗꯤ ꯀꯣ ꯌꯥꯝ ꯋꯥꯕ ꯌꯥꯏ ꯇꯣꯉꯥꯟꯕ ꯋꯥꯏ ꯃꯥ ꯄꯗ꯭ꯔꯥꯛ ꯇꯥꯕ ꯌꯥꯏ ꯑꯗꯨ ꯆꯌꯣꯜ ꯑꯃꯐꯥꯎꯗꯤ ꯍꯤꯡꯕ ꯌꯥꯏ खरा तेना हायरबदा हुमनी बाउदी माजे हिंगु बाउदी याइनेको चयोल अमदु सांगमल्ले हायरबदु हुमनी बाउदी मा हिंगमनेबा करिमता चादना को इसिंग थक्तबदा नोमुनिनी मा इसिंग थक्ता हुमनी मा इसिंग थक्तना हिंगु नमने निंसा होन्द्रबदिया माने हिंगे ने हिंगबदा अखोई थाइनगी मदुगी कांगलोल निंसा कांगलोल सानब मीनदी पुंग अमा बाउबा निंसा थिंग ngamiga haineko मदुगी कांगलोल सानदब मिचम सिंगदी पुंग अमा भाना गसु लेंगमोय अदुना मियोयबगा तना थानदना लेबा खजितन थादोपदा मियोबजे हेक्ता सीबा करिनो निंसाने अखोइना खंगजु खंद्रजु वाखल ताना फमजु फमद्रजु मथनदु होल लेरंबा तुमिङै मतमदजु अइना निंसा होलिबनी अइ चिंजलिबनी होलिबनी थादुइबनी गजे करिम खंदना मथनदु होलगा लेरंबा मथौ अदुम तौरगा लेरंबा कनानो निंसाने निंसाजी करिनो हायबदा पुकनिंगी सादोगे पुकनिंग हायबसे मसिगी सादो मखलबने अदुना पुकनिंग से पुकना निंबनी वाना खनबने वाखल हायबा पुकनिंग हायबा अनि सुये वाखल लेसिना कोकी पोटनी पुकनिंग हायबसिना पुककी पोटनी पुक हायबसि खा थंबा पुकलोमदा पुथै हायबगी वानी अदुगा अखोइगी हक्चांगी पुकता पुक ओइबसिना वाखन खनबगी नतीनी पुकनिंग नुंगाइतेना हायरिसि पुकसिना वाखन खनबई वानते मबुक फै फते कायना हायरि नुंगदा लेरिबा मागे पुक अमखक लेरिबा
ꯀꯣ ꯑꯩꯈꯣꯏꯅ ꯊꯃꯣꯏ ꯍꯥꯏꯔꯒ ꯑꯩꯈꯣꯏ ꯁꯤꯗ ꯄꯥꯜꯂꯤꯕ ꯊꯃꯣꯏꯁꯤ ꯅꯠꯇꯕ ꯊꯃꯣꯏ ꯑꯃꯈꯛ ꯌꯥꯎꯔꯤꯑꯕ ꯑꯗꯨꯅꯦꯕ ꯍꯥꯏꯁꯦ ꯁꯨꯃꯥꯏꯅ ꯇꯧꯗꯅ ꯄꯨꯛꯅꯤꯡ ꯍꯥꯏꯕ ꯃꯇꯝꯗ ꯄꯨꯛꯁꯤ ꯅꯠꯇꯕ ꯄꯨꯛꯅꯤꯡ ꯍꯥꯏꯅ ꯅꯤꯡꯒꯗꯧꯕ ꯑꯃ ꯂꯩ ꯃꯗꯨꯗꯤ ꯀꯔꯤ ꯀꯧꯕꯅꯣ ꯏꯄꯥ ꯏꯄꯨꯅ ꯄꯥꯏꯅ ꯄꯨꯛꯅꯤꯡꯉꯦ ꯇꯥꯏꯕꯪꯁꯦ ꯄꯨꯛꯅꯤꯡꯗ ꯍꯨꯝꯃꯒ ꯆꯠꯀꯜꯂꯦ ꯃꯥꯗꯤ ꯃꯍꯥꯛꯅ ꯄꯥꯏꯗꯤ ꯄꯥꯏꯕ ꯃꯥꯅ ꯄꯥꯏꯔꯒ ꯊꯥꯡꯗꯣꯛ ꯊꯥꯡꯖꯤꯟ ꯇꯧꯋꯦꯕ ꯌꯥꯝ ꯇꯣꯏꯅ ꯃꯤꯑꯣꯏꯕꯒꯤ ꯄꯨꯛꯅꯤꯡꯁꯦ ꯃꯤꯑꯣꯏꯕꯒꯤ ꯂꯣꯟꯆꯠ ꯂꯤꯆꯠ ꯆꯤꯟꯖꯥꯛ ꯄꯨꯛꯅꯤꯡꯅ ꯄꯥꯏꯒꯜꯂꯦ ꯑꯗꯨꯅ ꯐꯠꯇꯦ ꯈꯪꯉꯁꯨ ꯆꯥꯏꯒꯦ ꯐꯠꯇꯦ ꯈꯪꯉꯁꯨ ꯇꯧꯋꯦ ꯐꯠꯇꯦ ꯈꯪꯉꯁꯨ ꯌꯦꯡꯉꯦ ꯇꯥꯏꯌꯦ ꯀꯔꯤꯒꯤ ꯃꯍꯥꯛ ꯑꯩꯒꯤ ꯄꯨꯛꯅꯤꯡꯁꯦ ꯄꯥꯏꯕ ꯑꯗꯨꯅ ꯄꯥꯏꯕ ꯄꯨꯛꯅꯤꯡ ꯍꯥꯏ ꯄꯥꯏꯕ ꯄꯨꯛꯅꯤꯡꯕꯨ ꯎꯟꯄꯤ ꯄꯨꯛꯅꯤꯡꯁꯨ ꯀꯧꯋꯦ ꯇꯥꯏꯕꯪ ꯍꯛꯆꯥꯡ ꯅꯨꯡꯗ ꯂꯩꯕ ꯎꯟꯅꯩꯗꯤ ꯎꯟꯁꯥꯁꯦ ꯃꯁꯤꯒꯤ ꯃꯅꯨꯡꯗ ꯂꯩꯕ ꯑꯩꯒꯤ ꯋꯥꯈꯜ ꯃꯤꯠꯌꯦꯡ ꯀꯌꯥꯁꯨ ꯃꯍꯥꯛꯅ ꯄꯤꯕꯤꯕ ꯀꯣ ꯑꯗꯨꯅ ꯃꯥꯕꯨ ꯎꯟꯄꯤ ꯀꯧꯋꯦ ꯁꯤꯅ ꯄꯥꯏꯕ ꯄꯨꯛꯅꯤꯡ ꯎꯟꯄꯤ ꯄꯨꯛꯅꯤꯡ ꯑꯁꯨꯝꯅ ꯃꯈꯜ ꯃꯈꯥ ꯀꯌꯥ ꯊꯣꯛꯅ ꯄꯨꯛꯅꯤꯡꯕꯨ ꯁꯩꯊꯥꯏꯌꯦ ꯄꯨꯛꯅꯤꯡꯗꯤ ꯑꯩꯅ ꯈꯪꯅ ꯅꯠꯇ꯭ꯔꯒ ꯈꯪꯗꯅ ꯃꯊꯟꯇ ꯊꯕꯛ ꯇꯧꯋꯤ ꯄꯨꯡ 24 ꯊꯕꯛ ꯇꯧꯋꯦ ꯃꯊꯧ ꯇꯧꯋꯦ ꯋꯥꯈꯜꯗꯤ ꯑꯩꯅ ꯍꯦꯛ ꯇꯨꯝꯈꯤꯕ ꯃꯇꯝꯗ ꯈꯟꯗ꯭ꯔꯦ ꯇꯨꯏ ꯄꯨꯛꯅꯤꯡꯗꯤ ꯂꯦꯡꯗꯅ ꯂꯩꯍꯧꯋꯦ ꯑꯗꯨꯅ ꯑꯩꯒꯤ ꯄꯨꯛꯅꯤꯡꯗ ꯂꯩꯔꯤꯕ ꯄꯣꯠ ꯃꯌꯥꯝꯁꯦ ꯑꯩꯈꯣꯏꯅ ꯒꯥꯔꯤ ꯑꯃ ꯊꯧꯕ ꯃꯇꯝꯗ ꯍꯨꯏ ꯑꯃ ꯁꯠ ꯆꯦꯟꯊꯣꯛꯄ ꯃꯇꯝꯗ ꯒꯥꯔꯤꯁꯤ ꯕ꯭ꯔꯦꯛ ꯁꯠ ꯂꯥꯎ ꯐꯥꯏ ꯑꯩꯅ ꯉꯁꯥꯏꯒꯤ ꯕ꯭ꯔꯦꯛ ꯐꯥꯒꯗꯕꯅꯤ ꯐꯥꯔꯣꯏꯗꯕꯅꯤ ꯃꯁꯤꯅ ꯊꯦꯡꯒꯅꯤ ꯊꯦꯡꯉꯣꯏ ꯍꯥꯏꯕꯒꯤ ꯀꯔꯤꯒꯨꯝꯕ ꯖꯖꯃꯦꯟ ꯑꯃꯠꯇ ꯌꯥꯎꯗꯅ ꯍꯦꯛ ꯊꯧꯔ ꯁꯠ ꯂꯥꯎ ꯐꯥꯏꯌꯦꯕ ꯀꯔꯤꯒꯤ ꯑꯩꯅ ꯉꯁꯥꯏꯒꯤ ꯒꯥꯔꯤꯗꯣ ꯊꯧꯕ ꯇꯝꯃꯛꯄ ꯃꯇꯝꯗ ꯍꯨꯏ ꯊꯣꯔꯛꯄ ꯃꯤ ꯊꯣꯔꯛꯑꯗꯤ ꯃꯁꯤ ꯕ꯭ꯔꯦꯛ ꯐꯥꯒꯗꯕꯅꯤ ꯍꯥꯏꯕꯒꯤ ꯋꯥꯈꯜꯗꯣ ꯑꯗꯨ ꯁꯨꯝ ꯈꯟ ꯇꯧꯕꯤ ꯄꯨꯛ ꯃꯅꯨꯡꯗ ꯆꯪꯈꯤꯌꯦ ꯄꯨꯛꯅꯤꯡ ꯑꯣꯏꯈꯤꯌꯦ ꯄꯨꯛꯅꯤꯡ ꯑꯗꯤ ꯃꯥꯏꯟꯅꯦ ꯃꯥꯏꯟꯁꯤꯗ ꯀꯟꯁꯤꯌꯁ ꯃꯥꯏꯟ ꯍꯥꯏꯕ ꯑꯃ ꯁꯕ ꯀꯟꯁꯤꯌꯁ ꯃꯥꯏꯟ ꯍꯥꯏꯕ ꯑꯃ ꯑꯅꯤ ꯂꯩꯔꯤꯁꯤ ꯑꯗꯨꯅ ꯀꯟꯁꯤꯌꯁ ꯑꯣꯏꯕꯁꯤꯡꯗꯨꯗꯤ ꯀꯩꯅꯣ ꯔꯤꯖꯅꯤꯡ ꯌꯥꯎꯕ ꯄꯣꯠꯁꯤꯡꯗꯣ ꯃꯗꯨꯗꯤ ꯋꯥꯈꯜ ꯀꯣꯛꯄꯤ ꯀꯣꯛꯂꯦꯟꯗ ꯈꯜꯂꯤꯕꯁꯤꯡꯁꯦ ꯋꯥꯈꯜꯅꯤ ꯃꯔꯝ ꯑꯗꯨꯅ ꯀꯣꯛꯄꯨ ꯋꯥꯀꯣꯟ ꯄꯨꯡ ꯀꯧꯋꯦ ꯑꯗꯨꯅ ꯀꯣꯛꯀꯤ ꯋꯥꯀꯣꯟ ꯄꯨꯡꯁꯤꯗ ꯈꯜꯂꯤꯕ ꯋꯥꯈꯜꯗꯣ ꯃꯗꯨ ꯁꯨꯝ ꯈꯜꯂꯛꯄꯗꯒꯤꯗꯤ ꯃꯄꯨꯛ ꯃꯅꯨꯡꯗ ꯆꯪꯈꯤꯌꯦ ꯑꯗꯨꯒ ꯃꯥꯁꯦ ꯄꯨꯛꯅꯤꯡ ꯑꯣꯏ ꯑꯗꯨꯅ ꯈꯪꯅ ꯅꯠꯇ꯭ꯔꯒ ꯈꯪꯗꯅ ꯃꯊꯧ ꯑꯗꯨꯝ ꯍꯦꯛꯇ ꯇꯧꯋꯦ ꯅꯤꯡꯉꯛꯄꯒ ꯇꯧꯕꯅ ꯍꯥꯜꯂꯦ ꯅꯤꯡꯉꯛꯄ ꯄꯨꯛꯅꯤꯡ ꯑꯃꯨꯛ ꯊꯨꯕ ꯄꯨꯛꯅꯤꯡ ꯑꯃꯨꯛ ꯌꯥꯡꯕꯗꯤ ꯂꯩꯇꯦꯌꯦ ꯊꯥꯒꯤ ꯂꯩꯕꯥꯛꯇ ꯌꯧꯒꯦ ꯈꯜꯂ ꯁꯠ ꯌꯧꯏ ꯄꯨꯛꯅꯤꯡ ꯍꯥꯏꯁꯤꯗꯤ ꯀꯣ ꯁꯤꯅ ꯄꯨꯛꯅꯤꯡꯃꯨꯛ ꯌꯥꯡꯕ ꯂꯩꯇꯦ ꯍꯥꯏꯔꯤꯕ ꯄꯨꯛꯅꯤꯡꯁꯦ ꯃꯁꯤꯕꯨ ꯄꯨꯕ
ꯂꯥꯏ ꯑꯅꯤꯈꯛ ꯂꯩꯌꯦ ꯄꯨꯛꯅꯤꯡꯁꯦ ꯀꯔꯤꯗ ꯁꯥꯗꯣꯡ ꯑꯣꯏꯕ ꯍꯥꯏꯕ ꯃꯇꯝꯗꯗꯤ ꯅꯤꯡꯁꯥꯗ ꯁꯥꯗꯣꯡ ꯑꯣꯏ ꯅꯤꯡꯁꯥꯗ ꯄꯨꯛꯅꯤꯡꯗꯨꯗꯤ ꯀꯔꯤꯒ ꯆꯥꯡꯗꯝꯅꯗꯨꯅ ꯂꯩꯔꯦ ꯍꯥꯏꯔꯗꯤ ꯌꯥꯝ ꯌꯥꯝꯃꯦ ꯌꯥꯝꯃꯟꯈꯤꯗꯅ ꯃꯃꯩ ꯎꯍꯧꯕ ꯂꯥꯡꯀꯣꯏ ꯁꯥꯒꯨꯝꯕꯅꯦ ꯌꯥꯡꯅ ꯀꯣꯏꯅ ꯆꯠꯄ ꯁꯥꯕꯨ ꯀꯔꯤ ꯀꯧꯏ ꯌꯥꯡꯀꯣꯏ ꯀꯧꯏ ꯌꯥꯡꯀꯣꯏ ꯁꯥ ꯍꯥꯏꯗꯤ ꯀꯔꯤꯅꯣ ꯁꯒꯣꯜꯁꯦ ꯃꯁꯤ ꯌꯥꯡꯀꯣꯏ ꯁꯒꯣꯜ ꯀꯧꯏ ꯌꯥꯡꯀꯣꯏ ꯁꯒꯣꯜꯅ ꯌꯥꯡꯃꯟꯈꯤꯗꯗꯅ ꯃꯃꯩ ꯃꯩꯇꯣꯟꯗꯨꯝ ꯎꯍꯧꯕ ꯑꯗꯨꯒꯨꯝꯕ ꯁꯒꯣꯜꯗꯨ ꯃꯍꯤ ꯃꯌꯥꯏ ꯂꯩꯕ ꯁꯥꯅꯦ ꯃꯇꯤꯛ ꯃꯌꯥꯏ ꯂꯩꯌꯦ ꯍꯥꯏꯅ ꯁꯒꯣꯜ ꯌꯥꯏꯁꯥ ꯀꯧꯏ ꯁꯒꯣꯜ ꯌꯥꯏꯁꯗꯣ ꯃꯗꯨꯕꯨ ꯀꯔꯤ ꯍꯥꯏꯅ ꯀꯧꯔꯦ ꯁꯥ ꯃꯇꯣꯟ ꯑꯌꯥꯡꯕ ꯌꯥꯡꯃꯟꯈꯤꯗꯅ ꯃꯇꯣꯟꯈꯛ ꯎꯍꯧꯕ ꯑꯌꯥꯡꯕ ꯁꯃꯇꯣꯟ ꯑꯌꯥꯡꯕꯗꯤ ꯀꯔꯤꯅꯣ ꯎꯟꯕꯤ ꯁꯃꯇꯣꯟ ꯑꯌꯥꯡꯕꯁꯤ ꯍꯥꯏꯕꯗꯤ ꯄꯨꯛꯅꯤꯡꯁꯤ ꯀꯔꯤꯒꯨꯝꯕ ꯃꯇꯝꯗ ꯊꯧꯗꯣꯛꯅꯨꯡꯗꯒꯤꯁꯨ ꯇꯦꯅꯧ ꯌꯣꯠꯇꯒꯤꯁꯨ ꯍꯦꯟꯅ ꯀꯜꯂꯦ ꯀꯔꯤ ꯃꯇꯝꯗ ꯑꯗꯨꯅ ꯃꯥꯁꯦ ꯀꯔꯤꯒꯨꯝꯕꯗꯅ ꯈꯣꯏꯌꯨꯝ ꯂꯥꯏꯔꯦꯝꯕ ꯑꯣꯏꯌꯦ ꯀꯔꯤꯒꯨꯝꯕꯗꯅ ꯈꯣꯏꯃꯣꯝ ꯂꯥꯏꯔꯦꯝꯕꯤ ꯑꯣꯏꯌꯦ ꯈꯣꯏꯌꯨꯝ ꯂꯥꯏꯔꯦꯝꯕ ꯑꯣꯏꯕꯗꯅ ꯃꯥꯁꯦ ꯀꯩꯗꯧꯔꯦ ꯄꯨꯛꯅꯤꯡꯕꯨ ꯄꯨꯕ ꯀꯟꯕ ꯈꯣꯠꯄ ꯇꯧꯕ ꯃꯗꯨ ꯄꯨꯕ ꯃꯇꯝꯗꯅ ꯃꯥꯁꯦ ꯀꯔꯤ ꯂꯥꯏꯅ ꯄꯨꯔꯦ ꯍꯥꯏꯔꯒꯗꯤ ꯑꯌꯥꯡꯕ ꯍꯥꯏꯁꯦ ꯀꯅꯥꯒꯨꯝꯕꯅ ꯂꯥꯏꯅꯤꯡꯊꯧ ꯑꯌꯥꯡꯕ ꯍꯥꯏ ꯃꯥꯃꯨꯛ ꯌꯥꯡ ꯂꯩꯇꯕ ꯀꯟꯕ ꯊꯧꯕ ꯃꯥꯗꯤ ꯀꯅꯥꯅꯣ ꯍꯥꯏꯕ ꯃꯇꯝꯗ ꯃꯥꯅ ꯍꯟꯕ ꯏꯄꯥꯒꯤ ꯁꯥꯏꯌꯣꯟꯅꯦ ꯑꯌꯥꯡꯕ ꯍꯥꯏꯁꯦ ꯈꯣꯏꯃꯣꯝ ꯑꯣꯏꯔꯒꯗꯤ ꯀꯝꯗꯧꯔꯦ ꯈꯣꯏꯃꯣꯝ ꯑꯣꯏꯔꯝꯃꯒꯗꯤ ꯑꯌꯥꯡ ꯂꯩꯃ ꯍꯥꯏꯕ ꯂꯥꯏꯔꯦꯝꯕꯤꯁꯤꯅ ꯄꯨꯏ ꯇꯥꯏꯕꯪꯗ ꯉꯁꯤ ꯀꯦꯒꯦ ꯃꯣꯏꯔꯥꯡ ꯂꯩꯄꯥꯛꯇ ꯂꯥꯠꯅꯔꯤꯕ ꯊꯥꯡꯖꯤꯡ ꯑꯌꯥꯡ ꯂꯩꯃ ꯄꯥꯟꯊꯣꯏꯕꯤ ꯀꯕꯣꯛ ꯆꯥꯏꯕꯤꯒꯤ ꯋꯥꯔꯤꯗꯤ ꯇꯥꯏꯕꯪꯂꯣꯟꯒꯤ ꯋꯥꯔꯤꯅꯤ ꯑꯩꯅ ꯉꯁꯤ ꯃꯌꯥꯝꯒꯤ ꯃꯥꯡꯗ ꯅꯣꯂꯨꯛꯅ ꯊꯝꯖꯔꯤꯕ ꯑꯌꯥꯡ ꯂꯩꯃ ꯄꯥꯟꯊꯣꯏꯕꯤ ꯏꯃꯥꯒꯤ ꯋꯥꯔꯤꯗꯤ ꯅꯨꯡꯂꯣꯟꯅꯦ ꯄꯥꯂꯣꯟ ꯅꯠꯇꯦ ꯎꯟꯕꯤ ꯄꯨꯛꯅꯤꯡꯕꯨ ꯈꯣꯏꯃꯣꯝ ꯂꯥꯏꯔꯦꯝꯕꯤ ꯑꯣꯏꯅ ꯈꯣꯏꯌꯨꯝ ꯃꯍꯥꯛꯁꯦ ꯑꯌꯥꯡ ꯂꯩꯃ ꯄꯥꯟꯊꯣꯏꯕꯤ ꯀꯧꯔꯦ ꯄꯥꯟꯊꯣꯏꯕꯤ ꯍꯥꯏꯕꯗꯤ ꯇꯥꯏꯕꯪ ꯃꯥꯂꯪ ꯄꯥꯟꯁꯤꯗ ꯃꯥꯃꯨꯛ ꯊꯣꯏꯗꯕ ꯍꯥꯏꯕꯅꯤ ꯄꯨꯛꯅꯤꯡ ꯍꯥꯏꯕꯁꯤꯗꯒꯤ ꯍꯦꯛ ꯊꯣꯏꯅ ꯌꯥꯡꯅ ꯆꯦꯟꯕ ꯄꯨꯛꯅꯤꯡ ꯇꯧꯔꯤꯕ ꯊꯕꯛ ꯈꯨꯗꯤꯡꯃꯛꯁꯤ ꯃꯥ ꯂꯣꯏ ꯇꯧꯕꯅꯤꯅ ꯄꯨꯛꯅꯤꯡꯁꯤꯅ ꯅꯤꯡꯗ꯭ꯔꯒꯕꯨ ꯀꯔꯤꯅꯣ ꯇꯧꯔꯛꯀꯗꯣꯏꯁꯤꯕꯨ ꯑꯗꯨꯅ ꯄꯨꯛꯅꯤꯡꯁꯤ ꯃꯁꯤꯅ ꯅꯤꯡꯉꯀꯥꯟꯗꯅꯦ ꯊꯕꯛ ꯇꯧꯔꯛꯏꯁꯤ ꯑꯗꯨꯅ ꯃꯥꯅ ꯍꯟꯕ ꯏꯄꯥꯒꯤ ꯁꯥꯏꯌꯣꯟ ꯑꯣꯏꯕ ꯃꯟꯊꯧ ꯏꯄꯥ ꯑꯌꯥꯡꯕꯒ ꯄꯂꯦꯝ ꯏꯃꯥ ꯑꯌꯥꯡ ꯂꯩꯃ ꯍꯥꯏꯅ
ꯈꯪꯅꯔꯤꯕ ꯑꯌꯥꯡꯕꯤꯁꯤꯒ ꯑꯌꯥꯟꯕ ꯑꯌꯥꯡꯕꯤ ꯑꯅꯤꯅ ꯄꯨꯟꯕꯤ ꯄꯨꯌꯦ ꯄꯨꯟꯕꯤ ꯀꯥꯔꯟ ꯂꯥ ꯄꯨꯔꯤꯕꯗꯤ ꯀꯔꯤꯅꯣ ꯍꯥꯏꯗ ꯅꯤꯡꯁꯥꯅꯦ ꯑꯗꯨꯅ ꯅꯤꯡꯁꯥꯒꯤ ꯀꯥꯡꯂꯣꯟꯁꯦ ꯃꯁꯤꯗ ꯑꯩꯈꯣꯏꯅ ꯂꯥꯏꯁꯨ ꯑꯁꯤꯗꯅꯤ ꯊꯧꯔꯝ ꯇꯧꯔꯛꯄꯁꯨ ꯅꯤꯡꯁꯥꯒꯤ ꯀꯥꯡꯂꯣꯟꯒꯤ ꯃꯇꯨꯡ ꯏꯟꯅ ꯇꯧꯔꯛꯏ ꯂꯥꯏ ꯅꯤꯡꯕ ꯑꯩꯈꯣꯏꯅ ꯄꯔꯩ ꯆꯪꯕꯁꯦ ꯃꯁꯤꯁꯨ ꯍꯣꯟꯗꯣꯛꯄ ꯅꯤꯡꯁꯥ ꯍꯣꯟꯖꯤꯟꯕ ꯅꯤꯡꯁꯥ ꯑꯁꯤꯅꯆꯤꯡꯕ ꯃꯌꯥꯝ ꯂꯩꯌꯦ ꯊꯧꯔꯝ ꯇꯧꯔꯛꯄꯁꯨ ꯅꯨꯡꯉꯥꯏꯕ ꯌꯥꯏꯐꯕꯒꯤ ꯊꯧꯔꯝ ꯇꯧꯔꯛꯄꯗꯗꯤ ꯑꯍꯥꯟꯕ ꯁꯤꯟꯊꯥ ꯀꯨꯔꯨꯝ ꯂꯥꯡꯂꯤꯕ ꯑꯃꯥꯏꯕꯗꯣ ꯃꯗꯨꯒꯤ ꯑꯍꯥꯟꯕ ꯈꯣꯟꯊꯣꯛ ꯑꯍꯥꯟꯕꯗꯣ ꯆꯤꯡꯁꯤꯟꯕ ꯊꯧꯔꯝꯗꯒꯤ ꯍꯧꯋꯦ ꯂꯩꯃꯥꯡ ꯈꯥꯏꯗꯣꯛꯄꯒꯨꯝꯕ ꯐꯠꯇꯕ ꯈꯥꯏꯗꯣꯛꯄꯒꯨꯝꯕ ꯇꯧꯔꯛꯄꯁꯦ ꯃꯁꯤꯗꯗꯤ ꯑꯃꯥꯏꯕꯗꯣ ꯁꯤꯟꯊꯥ ꯀꯨꯔꯨꯝ ꯂꯥꯡꯒꯗꯧꯕ ꯑꯃꯥꯏꯕꯗꯣ ꯃꯥꯅ ꯍꯣꯟꯗꯣꯛꯄ ꯅꯤꯡꯁꯥꯗꯒꯤ ꯃꯍꯥꯛꯅ ꯊꯧꯔꯝ ꯇꯧꯕ ꯍꯧꯔꯦ ꯑꯗꯨꯅ ꯂꯥꯏꯁꯣꯟ ꯑꯃ ꯇꯧꯕ ꯃꯇꯝꯗ ꯅꯤꯡꯁꯥ ꯍꯥꯟꯅ ꯌꯦꯡꯉꯦ ꯑꯁꯥꯡꯕ ꯅꯤꯡꯁꯥ ꯁꯣꯔꯕꯨ ꯆꯤꯡꯁꯤꯜꯂꯒ ꯑꯃꯨꯛ ꯁꯥꯡꯅ ꯍꯣꯟꯗꯣꯛꯑꯀꯥꯟꯗ ꯆꯤꯡꯁꯟꯕꯗꯒꯤ ꯍꯧꯒꯗ꯭ꯔꯥ ꯊꯥꯗꯣꯛꯄꯗ ꯍꯧꯔꯛꯀꯗ꯭ꯔꯥ ꯌꯦꯡꯉꯀꯥꯟꯗ ꯑꯃꯥꯏꯕꯅ ꯊꯧꯔꯝ ꯇꯧꯕ ꯅꯤꯡꯁꯥꯗꯤ ꯃꯍꯥꯛꯅ ꯅꯤꯡꯉꯛꯑꯒ ꯃꯍꯥꯛꯅ ꯈꯜꯂꯒ ꯇꯥꯏꯕꯪ ꯍꯛꯆꯥꯡꯁꯤꯗ ꯋꯥꯈꯜ ꯄꯨꯛꯅꯤꯡ ꯄꯨꯝꯅꯃꯛ ꯁꯥꯒꯠꯂꯛꯀꯗꯣꯏꯅꯤ ꯑꯗꯨꯅ ꯑꯩꯈꯣꯏꯒꯤ ꯅꯤꯡꯁꯥꯁꯤ ꯑꯩꯅ ꯍꯥꯟꯅꯒꯤ ꯂꯩꯔꯝꯃꯤꯕ ꯇꯥꯏꯕꯪꯒꯤ ꯀꯔꯤꯝꯇ ꯃꯉꯣꯟꯗ ꯀꯥꯡꯂꯣꯟ ꯁꯥꯟꯅꯕ ꯑꯝꯇ ꯌꯥꯎꯗꯅ ꯑꯗꯨꯝ ꯂꯩꯔꯤꯁꯦ ꯁꯤꯗꯤ ꯔꯣꯒꯨꯝꯖꯥꯠꯅꯤ ꯔꯣ ꯍꯥꯏꯗꯤ ꯐꯤꯜꯇꯔ ꯇꯧꯊꯣꯛꯇꯕ ꯄꯣꯠ ꯁꯦꯝꯗꯣꯛ ꯁꯥꯗꯣꯛꯇꯕ ꯄꯥꯟꯗ ꯌꯥꯏꯉꯪꯗ ꯍꯥꯏꯔꯒꯁꯨ ꯅꯥꯄꯤꯒ ꯑꯗꯒꯤꯗꯤ ꯀꯩꯅꯣꯒ ꯂꯩꯕꯥꯛꯀ ꯏꯄꯛ ꯄꯛꯇꯅ ꯂꯩꯔꯤꯕ ꯂꯩꯅꯨꯡꯗꯩ ꯀꯣꯊꯣꯛꯄꯗ ꯉꯥꯏꯔꯤꯕ ꯑꯗꯨ ꯍꯦꯛꯇ ꯊꯥꯛꯄꯗꯤ ꯌꯥꯗꯦꯗꯅ ꯆꯥꯝꯊꯣꯛ ꯈꯣꯠꯇꯣꯛꯇꯅ ꯇꯧꯔꯀꯥꯟꯗ ꯑꯃꯣꯠ ꯑꯀꯥꯏ ꯌꯥꯎꯍꯟꯗ꯭ꯔꯀꯥꯟꯗ ꯊꯥꯛꯀꯗꯣꯏꯅꯦꯕ ꯑꯗꯨꯃꯥꯏꯅ ꯇꯧꯗꯅ ꯃꯄꯨ ꯃꯥꯅ ꯑꯩꯈꯣꯏꯗ ꯄꯤꯔꯛꯏꯕ ꯅꯤꯡꯁꯥꯁꯦ ꯑꯁꯤꯗꯤ ꯍꯛꯆꯥꯡꯒꯤ ꯃꯅꯨꯡꯗ ꯆꯪꯁꯤꯜꯂꯒ ꯂꯩꯔꯤ ꯃꯁꯤꯕꯨ ꯑꯩꯈꯣꯏꯅ ꯁꯥꯟꯅꯗ꯭ꯔꯤꯑꯕ ꯔꯣ ꯑꯣꯏꯗꯅ ꯂꯩꯌꯦꯕꯁꯦ ꯑꯗꯨꯅ ꯍꯥꯏꯔꯤꯕ ꯅꯤꯡꯁꯥꯁꯦ ꯑꯩꯅ ꯑꯩꯒꯤ ꯈꯨꯠꯇ ꯄꯥꯏꯁꯜꯂꯒ ꯁꯥꯟꯅꯕ ꯊꯝꯅꯤꯡꯕ ꯃꯐꯝꯗ ꯊꯝꯕ ꯑꯗꯨꯃꯥꯏꯅ ꯇꯧꯗꯅ ꯅꯤꯡꯁꯥꯒꯤ ꯀꯥꯡꯂꯣꯟ ꯑꯃ ꯁꯥꯟꯅꯩ ꯃꯗꯨꯒꯤ ꯅꯤꯡꯁꯥꯒꯤ ꯀꯥꯡꯂꯣꯟꯗꯨ ꯄꯥꯏꯄꯨꯅ ꯇꯥꯝꯕ ꯍꯣꯟꯗꯣꯛꯄ ꯍꯣꯟꯖꯤꯟꯕ ꯀꯣ ꯃꯗꯨꯒꯤ ꯀꯥꯡꯂꯣꯟ ꯑꯃ ꯀꯔꯝ ꯇꯧꯒꯗꯒꯦ ꯑꯗꯨꯒꯤ ꯀꯥꯡꯂꯣꯟꯗꯨ ꯇꯣꯉꯥꯜꯂꯦ ꯃꯗꯨꯒꯤ ꯀꯥꯡꯂꯣꯟꯗꯨ ꯁꯥꯟꯅꯔꯀꯥꯟꯗ ꯅꯤꯡꯁꯥꯁꯤꯅ ꯑꯩꯈꯣꯏꯅ ꯈ꯭ꯋꯥꯏꯗꯒꯤ ꯇꯉꯥꯏꯐꯗꯕ ꯈꯪꯗ ꯌꯥꯗꯕꯁꯦ ꯍꯛꯆꯥꯡꯒꯤ ꯅꯥꯔꯛꯄ ꯃꯇꯝꯗ ꯇꯥꯏꯕꯪ ꯃꯤꯑꯣꯏꯕ ꯄꯨꯝꯅꯃꯛꯁꯦ ꯃꯁꯤꯅ ꯍꯤꯗꯥꯛ ꯊꯤꯕ ꯀꯣꯏꯆꯦꯟ ꯆꯦꯜꯂꯤꯅꯤ ꯃꯥꯏꯕ ꯗꯥꯛꯇꯔ ꯊꯤꯕ ꯀꯣꯏꯆꯦꯟ ꯆꯦꯜꯂꯦ ꯐꯥꯔꯃꯥꯁꯤ ꯀꯣꯏꯆꯦꯟ ꯆꯦꯜꯂꯦ ꯏꯄꯥ ꯏꯄꯨꯅ ꯍꯥꯏꯔꯝꯕꯗꯤ ꯁꯥꯃꯨ ꯍꯛꯆꯥꯡ ꯅꯨꯡꯗ ꯑꯃꯥꯏꯕꯁꯨ ꯂꯩꯌꯦ ꯁꯥꯃꯨ ꯍꯛꯆꯥꯡ ꯅꯨꯡ ꯍꯤꯗꯥꯛꯁꯨ ꯂꯩꯌꯦ ꯑꯗꯨꯅ ꯁꯥꯃꯨ ꯍꯛꯆꯥꯡ ꯅꯨꯡꯗ ꯂꯩꯔꯤꯕ ꯑꯃꯥꯏꯕꯗꯨꯗꯤ ꯀꯅꯥꯅꯣ ꯄꯨꯛꯅꯤꯡꯅꯦ ꯄꯨꯛꯅꯤꯡꯗꯨꯅ ꯀꯅꯥꯅꯣ ꯍꯥꯏꯗ ꯃꯍꯥꯛꯇꯤ ꯅꯤꯡꯁꯥꯅꯦ ꯃꯍꯥꯛꯅ ꯄꯨꯛꯅꯤꯡꯕꯨ ꯐꯥꯔꯛꯀꯗꯣꯏꯅꯦ ꯑꯗꯨꯅ ꯉꯁꯥꯏꯒꯤ
Samadon ayang budu kanana phage mana hanba marjing ipada phai mana hanba mara hanba ipadi kanano koyum amai bane ko thangjingna khayom seme marjingna khayom thaye kanada thage khana chawbu ipara thaye khayom lo yawari adun amai bedi kanano mana hanba marjing ipane mana hanbagna pharide magbi kari phage mana samadon ayang phaye samadon ayang bedi kai no pungning ne unpi pungning ne pai ma pungning ne tai bang je mana pai da ko thang thang ngam ne adu pai ma pungning ne aduna pungning du phari ba sathori ba tawri ba mana hanbado mana hanbadi kanano ningsha ne po ningsha ne ba ningsha sin amu mahakna amai ba oi banina khoyum amai ba oi ba mana hanbagi sayon oi banina ningsha sina ai hakchang se masida mai bu oina lai yenge hidak oina su thaye aduna ningsha kanglon chumna sanarabadi ayuk sida amuktang sanabadi ko numi khudingi sanabai darka leite kanabu thudung leite ayuk sida tumba hogalam dai sida yahuram dai sida amuktang sanarabadi numi khudingi sum khada nga sanarabadi magse lai thung leina leiroye na hay hidak amatagi kanabal thabagi tangai phatabu leiroye laina tina cheloye lai ningba singna sahi kaya kaya umangda leiri je ko hidak ko thi dana charu bai wana te ne lai ningba singdu haming dona mana cham ni pan chai haina ri ko sumai to na pat thatna sum chaba lai ningba na te ba sana ba thiba chatpa na te ba phamma ga sum ninga duine ba du da mar sanari si kai no ningsha kanglo ne aduna ningsha kanglon sana ba ni na die ba ma si aduna amai ba su mane ningsha ne amai ba du na ningsha hondana tawra amina ningsha si hola amina hakchangi manungda leiramba ahenba mahi mayai mayam se takhalle madu hitak ko hidak haile da di ko na lakpani dana hitak haile mahi mayai ahen madu takhalle tak pai de mangan ba madu takan no matam dun hitak kaure mangan ba matam dun humang kaure hu ba dai bang sa gan lei ba poisonous oi ba pot sing do mangan ba humang oye aduna aina hainingi badi kaino da tumba hula pasi tumba hogalam dai puk hogalam heda thokko ngaktang adumasi igi khongjendaju ningsha phamungda sanarakanda haugat matamda igi khongjen si changnai amu wangkatpa amu nemdaba tawbana chingwit mayam do leiteba aduna laira bai khoi gi khwai gi araiba
ꯗꯥꯛꯇꯔ ꯊꯤꯕꯤꯒꯦ ꯍꯤꯗꯥꯛ ꯊꯤꯕꯤꯒꯦ ꯍꯥꯏꯔꯗꯤ ꯅꯤꯡꯁꯥ ꯁꯥꯟꯅꯕꯤꯌꯨ ꯅꯤꯡꯁꯥ ꯀꯥꯡꯂꯣꯟ ꯁꯥꯟꯅꯕꯤꯌꯨ ꯃꯁꯤꯗ ꯏꯄꯥ ꯏꯄꯨꯁꯤꯡꯅ ꯆꯍꯤ ꯁꯥꯡꯅ ꯁꯥꯡꯅ ꯄꯨꯟꯁꯤꯗ ꯂꯩꯔꯝꯃꯤꯁꯦ ꯀꯥꯡꯂꯣꯟ ꯁꯥꯟꯅꯕꯅꯤ ꯑꯔꯨꯕ ꯅꯠꯇꯦ ꯃꯤꯔꯝꯗꯁꯨ ꯃꯌꯥꯡꯁꯤꯡꯒꯤ ꯂꯩꯄꯥꯛꯇꯁꯨ ꯃꯐꯝ ꯃꯐꯝ ꯈꯨꯗꯤꯡꯃꯛꯇ ꯑꯔꯤꯕ ꯅꯥꯠ ꯂꯩꯔꯝꯕ ꯈꯨꯗꯤꯡꯃꯛ ꯂꯥꯏꯅꯤꯡ ꯈꯨꯗꯤꯡꯃꯛ ꯃꯤꯑꯣꯏ ꯀꯥꯡꯂꯨꯞ ꯈꯨꯗꯤꯡꯃꯛ ꯅꯤꯡꯁꯥꯒꯤ ꯃꯁꯛ ꯈꯪꯉꯝꯃꯦ ꯑꯗꯨ ꯅꯤꯡꯁꯥ ꯀꯥꯡꯂꯣꯟ ꯁꯥꯟꯅꯩ ꯁꯥꯟꯅꯐꯝꯗꯤ ꯀꯗꯥꯏꯗ ꯁꯥꯟꯅꯕꯅꯣ ꯅꯤꯡꯁꯥ ꯀꯥꯡꯂꯣꯟꯁꯤ ꯁꯥꯟꯅꯕꯒ ꯂꯣꯏꯅꯅ ꯅꯤꯡꯁꯥꯗꯨꯗ ꯇꯣꯡꯍꯜꯂꯒ ꯏꯄꯥ ꯏꯃꯥꯗꯣ ꯅꯤꯡꯁꯤꯡꯒꯗꯣꯏꯅꯤꯅꯦ ꯍꯩ ꯏꯄꯥ ꯅꯤꯡꯁꯤꯡꯒꯗꯣꯏꯅꯤ ꯍꯩꯌꯥ ꯏꯃꯥ ꯅꯤꯡꯁꯤꯡꯉꯛꯀꯗꯣꯏꯅꯤ ꯇꯧꯕꯇꯕꯨ ꯃꯥꯒꯤ ꯍꯤꯞꯀꯦꯔꯥ ꯂꯣꯡꯒꯦꯔꯥ ꯃꯥꯒꯤ ꯑꯃꯈꯛꯇꯪ ꯅꯤꯡꯁꯥ ꯁꯥꯟꯅꯕꯒꯤꯗꯤ ꯌꯥꯡꯂꯦꯟꯁꯦ ꯆꯨꯝꯅ ꯂꯩꯕ ꯃꯊꯧ ꯇꯥꯏ ꯀꯣꯜꯂꯒ ꯅꯤꯡꯁꯥ ꯁꯥꯟꯅꯕ ꯌꯥꯗꯦ ꯆꯨꯝꯅ ꯂꯩꯒꯗꯕꯅꯤ ꯆꯨꯝꯕꯗꯤ ꯆꯨꯝꯃꯦ ꯀꯣ ꯃꯔꯝꯗꯤ ꯍꯛꯆꯥꯡꯒꯤ ꯌꯥꯡꯂꯦꯟꯁꯤꯗ ꯈꯥ ꯈꯣꯡ ꯂꯥꯏ ꯈꯣꯡ ꯃꯥꯂꯪ ꯈꯣꯡ ꯈꯣꯡꯂꯝ ꯑꯍꯨꯝ ꯆꯦꯜꯂꯦ ꯀꯣ ꯈꯥꯗ ꯆꯦꯟꯕ ꯈꯣꯡꯕꯨ ꯈꯥ ꯈꯣꯡ ꯀꯧꯋꯦ ꯈꯥ ꯈꯣꯡꯗꯤ ꯈꯣꯏꯌꯨꯝ ꯈꯣꯡꯅꯦ ꯂꯥꯏ ꯈꯣꯡ ꯍꯥꯏꯗꯤ ꯑꯋꯥꯡ ꯃꯥꯏꯀꯩꯗ ꯆꯦꯟꯕ ꯌꯥꯡꯂꯦꯟ ꯄꯨꯕ ꯁꯤꯡꯕꯤ ꯁꯤꯡꯂꯦꯟ ꯑꯆꯧꯕꯁꯦ ꯃꯁꯤꯗꯤ ꯂꯥꯏ ꯈꯣꯡ ꯀꯧꯋꯦ ꯂꯥꯏ ꯍꯥꯏꯕꯗꯤ ꯇꯥꯏꯕꯪꯅꯤ ꯇꯥꯏꯕꯪ ꯍꯥꯏꯕꯗꯤ ꯇꯤꯟꯅꯤ ꯑꯗꯨꯅ ꯇꯤꯜꯂꯝ ꯂꯥꯏꯔꯝ ꯈꯪꯉꯣ ꯍꯥꯏꯗꯤ ꯇꯤꯟꯒꯤ ꯃꯔꯛꯇ ꯂꯥꯏ ꯌꯥꯎꯋꯦ ꯃꯤꯆꯝ ꯃꯔꯛꯇ ꯂꯥꯏ ꯑꯣꯏꯕ ꯃꯥꯗꯤ ꯂꯥꯏꯅꯤꯅꯦ ꯍꯥꯏꯕ ꯃꯤꯊꯣꯏ ꯃꯤꯍꯦꯟꯕ ꯌꯥꯎꯋꯦ ꯃꯥꯗꯤ ꯂꯥꯏꯅꯦ ꯑꯗꯨꯒꯨꯝꯕ ꯂꯥꯏꯒꯤ ꯈꯣꯡꯂꯝ ꯇꯤꯟꯒꯤ ꯈꯣꯡꯂꯝ ꯇꯤꯟꯒꯤ ꯈꯣꯡꯂꯝ ꯂꯥꯏꯒꯤ ꯈꯣꯡꯂꯝ ꯈꯥ ꯈꯣꯡ ꯈꯣꯏꯌꯨꯝ ꯈꯣꯡ ꯀꯔꯝꯕ ꯈꯣꯏꯌꯨꯝꯅꯣ ꯍꯥꯏꯔꯒꯗꯤ ꯈꯥꯅ ꯆꯥꯎꯕ ꯏꯄꯥ ꯊꯛꯇ ꯂꯩꯔꯤꯕ ꯀꯣꯔꯧ ꯏꯄꯥꯒꯤ ꯃꯁꯦꯛ ꯃꯉꯥꯜ ナꯏꯅ ꯃꯈꯣꯡ ꯑꯃꯅ ꯃꯥꯂꯦꯝꯗ ꯊꯝꯕ ꯉꯝꯕ ꯃꯈꯣꯡ ꯑꯃꯅ ꯀꯣꯔꯧ ꯅꯣꯡꯗꯣꯜ ꯁꯣꯛꯄ ꯉꯝꯕ ꯃꯗꯨꯒꯨꯝꯕ ꯍꯥꯏꯔꯤꯁꯤ ꯂꯥꯏꯗꯨ ꯁꯛꯇꯝ ꯅꯥꯏꯅ ꯍꯦꯛꯇ ꯈꯣꯡ ꯊꯥꯡꯒꯠꯂꯒ ꯁꯣꯛꯑꯒ ꯂꯩ ꯍꯥꯏꯕ ꯅꯠꯇꯦꯀꯣ ꯈꯨꯗꯝꯒꯤ ꯋꯥꯅꯤ ꯑꯩꯈꯣꯏꯅ ꯍꯦꯛꯇ ꯂꯩꯕꯗꯧꯅ ꯑꯩꯈꯣꯏꯅ ꯍꯦꯛꯇ ꯈꯜꯂꯦ ꯑꯩꯈꯣꯏꯅ ꯄꯣꯠ ꯑꯃ ꯅꯤꯡꯁꯤꯡꯕ ꯃꯇꯝꯗ ꯃꯤꯠꯇ ꯎꯔꯛꯄ ꯁꯪꯁꯪ ꯎꯍꯟꯗ꯭ꯔꯒꯗꯤ ꯀꯥꯎꯊꯣꯛꯏꯗꯅ ꯑꯗꯨꯒꯤ ꯈꯨꯗꯝ ꯑꯃ ꯄꯤꯕꯒꯤ ꯋꯥꯅꯤ ꯑꯗꯨꯅ ꯑꯗꯨꯃꯥꯏꯅ ꯇꯧꯕ ꯉꯝꯕ ꯈꯥꯗ ꯂꯩꯕ ꯈꯣꯡꯅꯦ ꯈꯥ ꯈꯣꯡ ꯀꯧꯋꯦ ꯃꯌꯥꯏꯗ ꯀꯔꯤ ꯆꯦꯜꯂꯦ ꯃꯥꯂꯪ ꯈꯣꯡ ꯆꯦꯜꯂꯦ ꯃꯥꯂꯪ ꯍꯥꯏꯕꯗꯤ ꯅꯨꯡꯁꯤꯠꯀꯤ ꯋꯥ ꯅꯠꯇꯦ ꯃꯇꯥꯡꯁꯤꯗ ꯍꯥꯏꯔꯤꯁꯤ ꯇꯥꯏꯕꯪ ꯄꯥꯟꯕ ꯃꯄꯨ ꯃꯥꯒꯤ ꯃꯊꯟ ꯁꯩꯊꯥꯔꯛꯄꯗ ꯂꯪ ꯀꯧꯕ ꯂꯨꯡ ꯀꯧꯕ ꯃꯇꯝ ꯃꯇꯝꯒꯤ ꯈꯣꯟꯖꯦꯜ ꯂꯩꯌꯦ ꯍꯥꯏꯔꯤꯕꯗꯣ ꯃꯥꯅ ꯂꯪꯅ ꯉꯥꯒ ꯈꯣꯏꯔꯝꯕ ꯃꯇꯝꯗ ꯐꯃꯨꯡꯗꯤ ꯐꯝꯂꯦꯟꯅꯦ ꯑꯗꯨꯅꯕꯨ ꯅꯨꯃꯤꯗꯥꯡꯒꯤ ꯃꯇꯝꯗ ꯂꯥꯏꯐꯝꯂꯦꯟ ꯑꯣꯏꯕ ꯐꯃꯨꯡꯗ ꯇꯨꯝꯅꯅꯕ ꯌꯥꯍꯤꯞ ꯌꯥꯇꯥꯅꯕ ꯀꯥꯔꯛꯄꯗ ꯂꯥꯏꯐꯛ ꯀꯠꯂꯒ ꯀꯥꯅꯔꯝꯕꯅꯤ ꯂꯥꯏꯁꯪꯗꯤ ꯑꯃꯥꯡꯕ ꯂꯩꯇꯦ ꯂꯥꯏꯁꯪ ꯍꯥꯏꯁꯤ ꯑꯗꯨꯅ ꯂꯥꯏꯐꯝꯅꯤ ꯈꯨꯕꯝꯅꯤ ꯂꯥꯏꯁꯪ ꯑꯣꯏꯕ ꯈꯨꯕꯝ ꯑꯣꯏꯕ ꯐꯃꯨꯡꯅꯦ ꯈ꯭ꯋꯥꯏꯗꯒꯤ ꯃꯥꯡꯕꯁꯨ ꯃꯍꯥꯛꯅꯦ ꯈ꯭ꯋꯥꯏꯗꯒꯤ ꯁꯦꯡꯕꯁꯨ ꯃꯍꯥꯛꯅꯦ ꯑꯗꯨꯅ ꯐꯃꯨꯡ ꯐꯝꯂꯦꯟ ꯑꯁꯤꯗ ꯐꯝꯅ ꯇꯧꯕ ꯌꯥꯗꯕ ꯑꯃꯠꯇ ꯂꯩꯇꯦ ꯆꯤꯟ ꯁꯦꯡꯕ ꯁꯦꯡꯗꯕ ꯀꯔꯤꯝꯇ ꯃꯊꯧ ꯇꯥꯗꯦ
ꯃꯗꯨꯗ ꯀꯥꯡꯂꯣꯟ ꯁꯥꯟꯅꯒꯗꯕꯅꯤ ꯍꯧꯖꯤꯛꯀꯤ ꯀꯥꯡꯂꯣꯟꯗꯣ ꯁꯥꯟꯅꯔꯒ ꯂꯣꯏꯔꯦ ꯍꯥꯏꯔꯀꯥꯟꯗ ꯄꯟꯊꯧ ꯏꯄꯥ ꯄꯂꯦꯝ ꯏꯃꯥ ꯅꯤꯡꯁꯤꯡꯕꯤꯔꯗꯅ ꯉꯁꯤ ꯑꯩꯒꯤ ꯅꯣꯡꯃꯒꯤ ꯇꯧꯒꯗꯕꯁꯤ ꯀꯔꯤꯅꯣ ꯍꯥꯏꯗꯅ ꯋꯥꯈꯜꯗꯨ ꯃꯨꯟꯅ ꯈꯟꯊꯕꯤꯔꯒ ꯃꯊꯪ ꯃꯅꯥꯎ ꯌꯥꯊꯣꯛꯑꯦ ꯍꯥꯏꯔꯀꯥꯟꯗ ꯑꯣ ꯃꯗꯨꯅꯤ ꯍꯥꯏꯅ ꯇꯧꯔꯒ ꯈꯣꯡꯅ ꯃꯥꯂꯦꯝꯏꯃꯥ ꯂꯩꯔꯦꯟꯍꯟꯕꯤꯁꯤꯗ ꯃꯥꯂꯦꯝꯏꯃꯥ ꯅꯪꯒꯤ ꯇꯝꯄꯥꯛꯇ ꯃꯥꯂꯦꯝꯏꯃꯥ ꯅꯪꯉꯣꯟꯗ ꯍꯥꯏꯕ ꯌꯥꯗꯦ ꯃꯥꯂꯦꯝꯏꯃꯥ ꯅꯪꯒꯤ ꯇꯝꯄꯥꯛꯇ ꯅꯄꯥꯔꯤ ꯁꯃꯨꯈꯣꯡ ꯉꯁꯤ ꯀꯣꯔꯨ ꯅꯣꯡꯒꯤ ꯁꯤꯟꯊꯥ ꯄꯥꯡꯅꯅꯕꯒꯤꯗꯃꯛꯇ ꯈꯣꯡ ꯊꯥꯕ ꯍꯧꯖꯔꯒꯦꯀꯣ ꯍꯥꯏꯗꯅ ꯄꯂꯦꯝ ꯏꯃꯥꯗꯨꯅ ꯂꯥꯏꯕꯛ ꯀꯠꯂꯒ ꯄꯂꯦꯝ ꯏꯃꯥꯗꯨꯅ ꯑꯌꯥꯕꯗꯨ ꯂꯧꯔꯦ ꯍꯥꯏꯔꯀꯥꯟꯗ ꯈꯣꯡꯗꯨ ꯃꯈꯥꯗ ꯊꯥꯗꯕꯅꯤ ꯃꯗꯨꯒꯤ ꯃꯈꯥ ꯇꯥꯕꯗꯨꯗꯤ ꯑꯃꯨꯛ ꯅꯣꯡꯃꯒꯤ ꯈꯣꯡꯆꯠꯇꯤ ꯑꯍꯥꯟꯕ ꯊꯥꯗꯕ ꯈꯣꯡꯗꯨꯗꯒꯤ ꯍꯧꯔꯛꯀꯗꯣꯏꯅꯤ ꯃꯗꯨꯅ ꯀꯩꯗꯧꯒꯗꯒꯦ ꯍꯥꯏꯕꯗꯣ ꯃꯗꯨꯒꯤ ꯑꯃꯃꯨꯛ ꯂꯩꯒꯅꯤ ꯍꯥꯏꯔꯤꯁꯤ ꯅꯤꯌꯣꯝ ꯃꯌꯥꯝꯁꯤ ꯈꯪꯉꯀꯥꯟꯗ ꯇꯧꯔꯛꯄꯗꯗꯤ ꯉꯥꯏꯍꯥꯛ ꯈꯛꯇꯅꯤ ꯃꯇꯝ ꯃꯥꯡꯒꯗꯕ ꯅꯠꯇꯦ ꯁꯥꯡꯒꯗꯕ ꯅꯠꯇꯦ ꯃꯔꯝꯗꯨ ꯈꯪꯅꯅꯕ ꯅꯩꯅꯔꯛꯄꯗ ꯑꯩꯈꯣꯏꯅ ꯃꯇꯝ ꯁꯥꯡꯖꯕꯒꯤ ꯋꯥꯅꯤ ꯑꯗꯨꯒ ꯑꯇꯩꯗꯨꯗꯤ ꯀꯔꯤꯁꯨ ꯁꯥꯡꯉꯣꯏ ꯑꯗꯨꯅ ꯌꯥꯍꯧꯔꯝꯗꯥꯏꯗ ꯑꯩꯈꯣꯏꯅ ꯌꯥꯍꯧꯔꯒꯦ ꯍꯥꯏꯅ ꯈꯜꯂꯒꯗꯤ ꯌꯥꯀꯩꯔꯒꯦ ꯍꯥꯏꯅ ꯈꯜꯂꯒꯗꯤ ꯀꯔꯤ ꯇꯉꯥꯏꯐꯗꯕ ꯂꯩꯔꯦ ꯍꯥꯏꯕ ꯃꯇꯝꯗ ꯅꯤꯡꯁꯥ ꯁꯥꯟꯅꯒꯗꯕꯅꯤ ꯅꯤꯡꯁꯥꯁꯤ ꯁꯥꯟꯅꯕꯗ ꯂꯥꯏꯅꯥ ꯄꯨꯝꯅꯃꯛ ꯀꯣꯛꯀꯅꯤ ꯄꯨꯟꯁꯤ ꯁꯥꯡꯒꯅꯤ ꯃꯗꯨꯒ ꯂꯣꯏꯅꯅ ꯋꯥꯈꯜꯗ ꯏꯪꯅ ꯇꯞꯅ ꯋꯥꯈꯜ ꯄꯨꯛꯅꯤꯡ ꯃꯄꯥꯜ ꯃꯔꯥ ꯇꯥꯅ ꯊꯕꯛ ꯇꯧꯕ ꯉꯝꯒꯅꯤ ꯃꯁꯤꯅ ꯈ꯭ꯋꯥꯏꯗꯒꯤ ꯏꯍꯥꯟ ꯍꯥꯟꯕ ꯌꯨꯝ ꯄꯥꯟꯒꯦ ꯄꯥꯜꯂꯨ ꯄꯥꯜꯂꯣꯏ ꯇꯣꯛꯎ ꯃꯤꯇꯩꯅ ꯇꯧꯔꯝꯕ ꯅꯣꯡꯃꯒꯤ ꯏꯍꯥꯟ ꯍꯥꯟꯕ ꯊꯧꯔꯝꯗꯤ ꯉꯁꯤꯒꯤꯗꯤ ꯁ꯭ꯋꯥꯏꯁꯤꯗ ꯅꯩꯅꯕ ꯑꯁꯤꯕꯨ ꯌꯋꯥ ꯄꯥꯎꯁꯥꯅꯕ ꯑꯁꯤꯕꯨ ꯇꯥꯕꯤꯔꯤꯕ ꯈꯪꯍꯩꯁꯤꯡ ꯏꯆꯤꯜ ꯏꯅꯥꯎꯁꯤꯡ ꯏꯄꯥ ꯏꯇꯣꯜꯁꯤꯡ ꯃꯌꯥꯝ ꯄꯨꯝꯅꯃꯛꯄꯨ ꯁꯂꯥꯏꯄꯣꯟꯒꯤ ꯃꯥꯏꯀꯩꯗꯒꯤ ꯅꯣꯂꯨꯛꯅ ꯈꯨꯔꯨꯝꯖꯔꯤ ꯐꯣꯡꯗꯣꯛꯆꯔꯤꯕ ꯋꯥꯐꯝ ꯈꯔꯁꯦ ꯃꯁꯤꯅ ꯈ꯭ꯋꯥꯏꯗꯒꯤ ꯃꯆꯨꯝꯃꯦ ꯃꯁꯤꯅ ꯈ꯭ꯋꯥꯏꯗꯒꯤ ꯃꯐꯔꯦ ꯍꯥꯏꯕ ꯅꯠꯆꯗꯦ ꯑꯩꯈꯣꯏꯅ ꯏꯄꯥ ꯏꯄꯨꯅ ꯑꯁꯨꯝꯅ ꯇꯧꯔꯝꯕꯣꯏꯔꯦ ꯍꯥꯏꯅ ꯈꯟꯖꯕ ꯈꯔ ꯈꯪꯖꯕ ꯇꯥꯛꯄꯤꯔꯝꯕ ꯈꯔ ꯃꯌꯥꯝꯗ ꯅꯣꯂꯨꯛꯅ ꯊꯝꯅꯕ ꯍꯣꯠꯅꯖꯕꯅꯤ ꯃꯁꯤꯗꯒꯤ ꯍꯦꯟꯅ ꯐꯖꯕ ꯃꯌꯥꯝ ꯑꯩꯈꯣꯏꯅꯗꯤ ꯈꯪꯕ ꯉꯝꯗ꯭ꯔꯤꯕ ꯃꯌꯥꯝ ꯑꯃ ꯂꯩꯔꯝꯕꯤꯕ ꯌꯥꯏ ꯃꯗꯣ ꯀꯃꯦꯟ ꯁꯔꯨꯛꯇ ꯏꯕꯤꯔꯧ ꯃꯤꯇꯩꯁꯦ ꯁꯨꯝ ꯆꯥꯔꯕ ꯈꯨꯟꯅꯥꯏ ꯑꯣꯏꯔꯗꯅ ꯃꯥꯡꯗꯅ ꯄꯠꯇꯅ ꯂꯩꯔꯤꯁꯦ ꯑꯃꯨꯛꯇꯪ ꯃꯁꯦꯛ ꯃꯉꯥꯜ ꯊꯣꯛꯄ ꯈꯨꯟꯅꯥꯏ ꯑꯃ ꯃꯁꯛ ꯃꯆꯨ ꯊꯣꯛꯄ ꯈꯨꯟꯅꯥꯏ ꯑꯃ ꯃꯌꯥꯝ ꯄꯨꯟꯅ ꯑꯣꯏꯍꯟꯃꯤꯟꯅꯁꯤ ꯍꯥꯏꯕ ꯋꯥꯐꯝꯁꯤꯃ ꯊꯝꯃꯒ ꯃꯌꯥꯝꯅ ꯅꯣꯂꯨꯛꯅ ꯈꯨꯔꯨꯝꯖꯔꯤ ꯍꯩ ꯍꯌꯥ ꯍꯌꯨꯝ